ꯏꯐꯨꯔꯨꯞꯀꯤ ꯏꯔꯥꯠ ꯏꯁꯣꯟ ꯇꯧꯔꯤꯕ ꯑꯃꯗꯤ ꯏꯅꯥꯠ ꯂꯥꯏꯅꯤꯡ ꯆꯠꯄꯁꯤꯡ ꯏꯀꯥꯏ ꯈꯨꯝꯅꯕ ꯎꯠꯇꯨꯅ ꯑꯃꯗꯤ ꯄꯨꯛꯅꯤꯡ ꯊꯧꯒꯠꯇꯨꯅ ꯃꯅꯥ ꯂꯥꯟꯊꯣꯛꯄꯒꯤ ꯊꯧꯔꯝ ꯑꯃ ꯉꯁꯤ ꯔꯨꯞꯃꯍꯜ ꯊꯤꯌꯦꯇꯔꯗ ꯄꯥꯡꯊꯣꯛꯈ꯭ꯔꯦ꯫ ꯑꯃꯥꯏ ꯄꯤꯕ ꯑꯄꯨꯜ ꯂꯨꯞ ꯑꯄꯥꯜꯅ ꯁꯤꯟꯗꯨꯅ ꯑꯅꯤꯔꯛ ꯁꯨꯕ ꯑꯣꯏꯅ ꯄꯥꯡꯊꯣꯛꯈꯤꯕ ꯊꯧꯔꯝ ꯑꯗꯨꯗ ꯑꯄꯥꯜ ꯀꯪꯂꯩꯄꯥꯛꯀꯤ ꯄ꯭ꯔꯁꯤꯗꯦꯟꯠ ꯃꯣꯏꯔꯥꯡꯃꯌꯨꯝ ꯕꯩꯒ꯭ꯌ, LSTVꯒꯤ ꯋꯥꯈꯜ ꯂꯝꯖꯤꯡꯕ ꯕꯤꯗ꯭ꯌꯥꯄꯇꯤ ꯁꯦꯟꯖꯝꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯏꯅꯥꯠ ꯂꯥꯏꯅꯤꯡ ꯇꯧꯔꯤꯕꯁꯤꯡ ꯋꯥꯔꯤ ꯂꯤꯕ, ꯏꯔꯥꯠ ꯏꯁꯣꯟ ꯇꯧꯔꯤꯕꯁꯤꯡ ꯂꯨꯛ ꯍꯧꯕ, ꯑꯔꯥꯡꯐꯝ ꯐꯝꯕ, ꯏꯁꯩ ꯁꯛꯄ, ꯄꯨꯡ ꯌꯩꯕ, ꯄꯦꯅꯥ ꯁꯛꯄ ꯑꯃꯗꯤ ꯂꯥꯏꯊꯧ ꯇꯧꯔꯤꯕꯁꯤꯡꯒꯤ ꯃꯔꯛꯇꯒꯤ ꯃꯤꯑꯣꯏ 28 ꯈꯟꯒꯠꯇꯨꯅ ꯑꯦꯋꯥꯔꯗ ꯂꯥꯟꯊꯣꯛꯇꯨꯅ ꯑꯃꯗꯤ ꯁꯛꯈꯪ ꯆꯦ ꯄꯤꯗꯨꯅ ꯏꯀꯥꯏ ꯈꯨꯝꯅꯕ ꯎꯠꯈꯤ꯫ ꯊꯧꯔꯝ ꯑꯗꯨ ꯄꯥꯡꯊꯣꯛꯄꯒꯤ ꯃꯇꯥꯡꯗ ꯑꯄꯥꯜ ꯀꯪꯂꯩꯄꯥꯛꯀꯤ ꯋꯥꯔꯀꯤꯡ ꯄ꯭ꯔꯁꯤꯗꯦꯟꯠ ꯑꯃꯗꯤ ꯑꯦꯋꯥꯔꯗ ꯀꯃꯤꯇꯤꯒꯤ ꯆꯦꯌꯔꯃꯦꯟ ꯀꯣꯟꯁꯝ ꯖꯤꯇꯦꯟ ꯃꯩꯇꯩꯅ ꯍꯥꯏ, ꯏꯔꯥꯠ ꯊꯧꯅꯤ ꯇꯧꯔꯤꯕꯁꯤꯡꯅ ꯏꯔꯥꯠ ꯊꯧꯅꯤ ꯇꯧꯕ ꯃꯇꯝꯗ ꯃꯥꯅ ꯃꯥꯅ ꯄꯥꯝꯕ ꯃꯑꯣꯡꯗ ꯇꯧꯅꯔꯛꯂꯤꯕ ꯑꯁꯤ ꯃꯥꯟꯅꯕ ꯄꯔꯤꯡ ꯑꯃꯗ ꯂꯥꯛꯄ ꯉꯝꯅꯕ ꯑꯃꯥꯏ ꯄꯤꯕ ꯑꯄꯨꯜ ꯂꯨꯞ ꯑꯁꯤ ꯂꯤꯡꯈꯠꯈꯤꯕꯅꯤ꯫ ꯂꯥꯟꯅ ꯊꯧꯔꯝ, ꯐꯤꯔꯣꯏ ꯑꯃꯗꯤ ꯂꯨꯍꯣꯡꯕꯅꯆꯤꯡꯕꯗ ꯀꯥꯡꯂꯣꯟ ꯀꯥꯏꯅ ꯁꯛ ꯁꯣꯟꯕ, ꯁꯦꯠꯅꯤꯡ ꯁꯦꯠꯅꯤꯡꯕ ꯐꯤꯖꯣꯜ ꯁꯦꯠꯆꯤꯜꯂꯛꯂꯤꯕ ꯑꯁꯤ ꯁꯦꯝꯗꯣꯛꯇꯨꯅ ꯑꯄꯨꯟꯕ ꯏꯅꯥꯠ ꯆꯠꯅ ꯀꯥꯡꯂꯣꯟ ꯑꯃ ꯁꯦꯝꯒꯠꯅꯕ ꯑꯄꯥꯜ ꯀꯪꯂꯩꯄꯥꯛꯅ ꯍꯣꯠꯅꯗꯨꯅ ꯂꯥꯛꯂꯤ꯫ ꯃꯁꯤꯒꯤ ꯃꯅꯨꯡ ꯆꯟꯅ ꯏꯅꯥꯠ ꯂꯥꯏꯅꯤꯡ ꯇꯧꯔꯤꯕꯁꯤꯡ ꯄꯨꯛꯅꯤꯡ ꯊꯧꯒꯠꯄ, ꯌꯣꯛꯈꯠꯄ ꯑꯃꯗꯤ ꯏꯀꯥꯏ ꯈꯨꯝꯅꯕ ꯎꯠꯄ ꯌꯥꯝꯅꯃꯛ ꯇꯉꯥꯏ ꯐꯗꯦ ꯍꯥꯏꯕꯒꯤ ꯋꯥꯈꯜꯂꯣꯟꯗ ꯉꯁꯤ ꯃꯤꯑꯣꯏ 28 ꯈꯟꯒꯠꯇꯨꯅ ꯏꯀꯥꯏ ꯈꯨꯝꯅꯕ ꯎꯠꯄꯅꯤ ꯍꯥꯏꯅ ꯃꯍꯥꯛꯅ ꯃꯈꯥ ꯇꯥꯈꯤ꯫ ꯃꯌꯥꯝꯗ ꯌꯥꯝ ꯀꯟꯅ ꯌꯧꯍꯟꯅꯤꯡꯉꯤꯁꯦ, ꯂꯨꯍꯣꯡꯕꯗ ꯑꯩꯈꯣꯏꯒꯤ ꯍꯧꯖꯤꯛ ꯂꯩꯒꯗꯧꯔꯤꯕ ꯂꯩꯃ ꯑꯣꯏꯒꯗꯧꯔꯤꯕ ꯀꯩꯅꯥ ꯍꯥꯏꯔꯦ ꯃꯤꯒꯤ ꯃꯔꯣꯟꯗ, ꯃꯁꯤ ꯃꯥ ꯃꯥꯅ ꯁꯦꯠꯅꯤꯡꯕ ꯍꯪꯒꯄꯥꯟ, ꯐꯨꯔꯤꯠ ꯍꯪꯒꯄꯥꯟ, ꯑꯗꯩ ꯄꯣꯂꯣꯏ ꯑꯣꯏꯔꯁꯨ ꯍꯪꯒꯄꯥꯟ ꯍꯦꯛ ꯁꯦꯠꯆꯜꯂꯕ, ꯑꯉꯥꯡꯕ ꯍꯦꯛ ꯁꯦꯠꯆꯜꯂꯕ, ꯃꯁꯤꯅ ꯑꯩꯈꯣꯏꯒꯤ ꯂꯨꯍꯣꯡꯕꯒꯤ ꯂꯩꯔꯝꯕ ꯀꯥꯡꯂꯣꯟꯒꯤ ꯐꯖꯕ ꯃꯌꯥꯝꯗꯣ ꯃꯥꯡꯍꯟꯗꯅ ꯑꯩꯈꯣꯏꯒꯤ ꯏꯅꯥꯠ ꯂꯥꯏꯅꯤꯡꯁꯤꯅ ꯃꯔꯤꯡ ꯃꯔꯥꯡ ꯑꯃ ꯄꯨꯍꯜꯂꯛꯄꯒꯤ ꯃꯌꯥꯝ ꯑꯃ ꯂꯩꯕ, ꯃꯁꯤꯒꯨꯝꯕꯁꯤꯡꯁꯦ ꯑꯩꯈꯣꯏ ꯌꯥꯔꯣꯏ, ꯑꯄꯨꯟꯕ ꯃꯥꯟꯅꯕ ꯑꯃ ꯁꯦꯝꯅꯅꯕꯅꯤ ꯍꯥꯏꯕꯒꯤ ꯄꯥꯟꯗꯝꯅꯤ꯫ ꯍꯧꯖꯤꯛꯃꯛꯇꯤ ꯌꯥꯝ ꯀꯟꯅ ꯈꯨꯠ ꯊꯥꯗ꯭ꯔꯤ, ꯑꯗꯨꯕꯨ ꯑꯩꯈꯣꯏ ꯃꯁꯤꯗ ꯁꯤꯒꯨꯝꯕ ꯃꯌꯥꯝꯁꯤꯗ ꯃꯥꯟꯅꯗꯕ ꯃꯌꯥꯝꯁꯤ ꯃꯥꯟꯅꯅꯕ ꯑꯩꯈꯣꯏ ꯇꯣꯉꯥꯟ ꯇꯣꯉꯥꯟꯕ ꯍꯤꯔꯝꯁꯤꯡꯗ, ꯂꯥꯟꯅ ꯊꯧꯔꯝꯗ, ꯐꯤꯔꯣꯏꯗ, ꯑꯗꯒꯤ ꯂꯨꯍꯣꯡꯕꯗ ꯃꯥꯟꯅꯗꯕ ꯃꯌꯥꯝ ꯂꯩꯁꯦ ꯃꯥꯟꯅꯅꯕ ꯍꯣꯠꯅꯕꯒꯤ ꯄꯥꯟꯗꯝꯗ ꯂꯤꯡꯈꯠꯆꯩ꯫ ꯃꯁꯤꯒꯤ ꯄꯥꯟꯗꯝꯁꯤꯒꯤ ꯃꯅꯨꯡ ꯆꯟꯅ ꯏꯅꯥꯠ ꯂꯥꯏꯅꯤꯡ ꯇꯧꯔꯤꯕ, ꯋꯥꯔꯤ ꯂꯤꯕ, ꯏꯔꯥꯠ ꯏꯁꯣꯟ ꯇꯧꯔꯤꯕ, ꯂꯨꯛ ꯍꯧꯕ, ꯑꯔꯥꯡꯐꯝ, ꯏꯁꯩ ꯁꯛꯄ, ꯄꯨꯡ ꯌꯩꯕ, ꯄꯦꯅꯥ ꯈꯣꯡꯕ, ꯑꯃꯥꯏꯕꯤꯅ ꯂꯩꯔꯤꯕ ꯇꯣꯉꯥꯟ ꯇꯣꯉꯥꯟꯕ ꯂꯥꯏꯊꯧ ꯇꯧꯔꯤꯕꯁꯤꯡ ꯑꯁꯦ ꯃꯁꯤꯕꯨ ꯄꯨꯛꯅꯤꯡ ꯊꯧꯒꯠꯄ ꯑꯣꯏꯅ ꯏꯆꯝ ꯆꯝꯕ ꯆꯦꯖꯝ ꯑꯃꯇ ꯑꯣꯏꯔꯕꯁꯨ, ꯇꯔꯦꯠ ꯁꯦꯟꯖꯥ ꯈꯔꯒ ꯂꯦꯡꯌꯥꯜ ꯑꯃꯃꯝꯇ ꯑꯣꯏꯔꯒꯁꯨ ꯃꯈꯣꯏꯗ ꯏꯀꯥꯏ ꯈꯨꯝꯅꯕ ꯎꯠꯅꯕꯒꯤ ꯃꯅꯥꯁꯤꯡ ꯑꯁꯦ ꯃꯌꯥꯝꯗ ꯄꯤꯔꯒ ꯃꯈꯣꯏꯕꯨ ꯄꯨꯛꯅꯤꯡ ꯊꯧꯒꯠꯂꯒ ꯑꯩꯈꯣꯏ ꯃꯁꯦꯟ ꯄꯨꯟꯁꯤꯟꯕꯒꯤ ꯄꯥꯟꯗꯝ ꯑꯃ ꯊꯝꯅꯕꯒꯤꯗꯃꯛꯇ ꯍꯥꯏꯔꯤꯕ ꯉꯁꯤꯒꯤ ꯌꯥꯏꯐꯔꯕ ꯀꯣꯔꯧ ꯅꯨꯃꯤꯠ ꯑꯁꯤꯗꯩꯗ ꯁꯤꯜꯂꯤꯕ ꯁꯦꯞꯇꯦꯝꯕꯔꯒꯤ ꯇꯥꯡ 10 ꯑꯁꯤꯗꯩꯗ ꯍꯥꯏꯔꯤꯕ ꯏꯅꯥꯠ ꯂꯥꯏꯅꯤꯡꯁꯤꯡ ꯆꯠꯄꯁꯤꯡꯗ ꯃꯅꯥ, ꯏꯀꯥꯏ ꯈꯨꯝꯅꯕ ꯎꯠꯄꯒꯤ ꯃꯅꯥ ꯑꯁꯦ ꯃꯤꯑꯣꯏ 28ꯗ ꯑꯩꯈꯣꯏ ꯃꯅꯥ ꯑꯁꯤ ꯄꯤꯅꯅꯕ ꯈꯟꯒꯠꯆꯕꯅꯤ꯫